ꯑꯩꯈꯣꯏ ꯂꯝꯗꯝꯁꯤꯗ ꯑꯩꯈꯣꯏꯅ ꯍꯦꯛ ꯈꯪꯉꯛꯄꯗꯒꯤ, ꯑꯗꯨꯒ ꯅꯤꯡꯊꯧ ꯄꯥꯟꯕ ꯃꯇꯝꯗꯒꯤ, ꯅꯣꯡꯗꯥ ꯂꯥꯏꯔꯦꯟ ꯄꯥꯈꯪꯕꯒꯤ ꯃꯇꯝꯗꯒꯤ ꯍꯧꯅ ꯆꯩꯊꯥꯜ ꯀꯨꯝꯕꯥꯕ ꯀꯧꯕ ꯀ꯭ꯔꯣꯅꯤꯀꯜ ꯑꯃ ꯏꯔꯒ ꯊꯝꯕꯤꯔꯝꯃꯦ꯫ ꯍꯥꯏꯔꯤꯕ ꯀ꯭ꯔꯣꯅꯤꯀꯜ ꯑꯁꯤꯗ ꯑꯩꯈꯣꯏꯒꯤ ꯊꯣꯛꯈꯤꯕ ꯊꯧꯗꯣꯛ ꯄꯨꯝꯅꯃꯛ ꯏꯔꯒ ꯊꯝꯕꯤ꯫ ꯃꯁꯤ ꯌꯥꯝꯅ ꯀꯥꯟꯅꯕ, ꯑꯆꯧꯕ, ꯃꯃꯜ ꯅꯥꯏꯗ꯭ꯔꯕ ꯂꯥꯏꯔꯤꯛ ꯑꯃꯅꯤ, ꯆꯨꯝꯃꯤ꯫ ꯑꯗꯨꯕꯨ ꯍꯥꯏꯔꯤꯕ ꯂꯥꯏꯔꯤꯛ ꯑꯁꯤ ꯈꯛꯇꯗ ꯑꯩꯈꯣꯏꯅ ꯌꯨꯝꯐꯝ ꯑꯣꯏꯔꯒ ꯄꯨꯝꯅꯃꯛ ꯆꯨꯝꯃꯦ ꯍꯥꯏꯅ ꯊꯕꯛ ꯄꯥꯡꯊꯣꯛꯄ ꯃꯇꯝꯗꯗꯤ ꯈꯔ ꯑꯁꯣꯏꯕ ꯂꯥꯛꯄ ꯌꯥꯎꯔꯛꯏ꯫ ꯑꯩ ꯈꯨꯗꯝ ꯑꯃꯇꯪ ꯄꯟꯖꯒꯦ꯫ ꯃꯅꯤꯄꯨꯔꯒꯤ ꯉꯁꯤ ꯂꯩꯔꯤꯕ ꯇꯦꯡꯒꯣꯜꯁꯦ ꯁꯤꯗ ꯅꯠꯇꯦꯀꯣ, ꯃꯌꯥꯝ ꯈꯪꯕꯤꯔꯦ, ꯁꯤ ꯇꯦꯡꯒꯣꯜ ꯅꯠꯇꯦ, ꯇꯦꯡꯒꯣꯜꯗꯤ ꯈꯤꯇꯪ ꯆꯪꯁꯤꯜꯂꯒ ꯂꯩꯕꯅꯤꯀꯣ꯫ ꯍꯥꯏꯔꯤꯕ ꯇꯦꯡꯒꯣꯜꯁꯤꯗ ꯂꯥꯡꯉꯊꯦꯜ ꯆꯤꯡꯗꯒꯤ ꯕ꯭ꯔꯤꯇꯤꯁꯅ ꯇꯣꯞ ꯀꯥꯞꯄꯛꯏ꯫ ꯀꯥꯞꯄꯛꯏꯕ ꯇꯣꯞꯁꯤ ꯀꯔꯤ ꯅꯣꯡꯃꯩꯅꯣ, ꯃꯔꯨꯁꯤ ꯃꯩꯅꯥ ꯄꯥꯟꯕ꯭ꯔꯥ ꯄꯥꯟꯗꯕ꯭ꯔꯥ ꯑꯩꯈꯣꯏ ꯀꯟꯐꯥꯔꯝ ꯇꯧꯕ ꯉꯝꯗꯕ꯫ ꯆꯩꯊꯥꯜ ꯀꯨꯝꯕꯥꯕꯗꯗꯤ ꯃꯔꯨꯁꯤ ꯃꯩꯅꯥ ꯄꯥꯜꯍꯟꯈ꯭ꯔꯦ, ꯀꯅꯥꯒꯨꯝꯕꯅ ꯀꯛꯊꯧꯕ ꯈꯔꯅ ꯀꯛꯈ꯭ꯔꯕꯅꯤ꯫ ꯁꯣꯝꯗꯗꯤ ꯕ꯭ꯔꯤꯇꯤꯁꯅ ꯀꯥꯞꯄꯛꯏꯕ ꯅꯣꯡꯃꯩꯗꯨꯗꯤ ꯃꯩꯅꯥ ꯄꯥꯟꯗꯦ ꯍꯥꯏꯕꯁꯤ ꯔꯦꯀꯣꯔꯠꯇ ꯃꯣꯏꯗꯤ ꯌꯥꯎꯔꯤ, ꯐꯣꯇꯣ ꯀꯣꯟꯅꯅ ꯅꯣꯡꯃꯩꯗꯨ ꯃꯔꯨ ꯂꯩ꯫ ꯑꯗꯨꯒꯤ ꯑꯃꯨꯛ ꯑꯅꯤꯁꯨꯕꯗ ꯍꯥꯏꯔꯤꯕ ꯇꯣꯞꯁꯤꯕꯨ ꯀꯥꯞꯄꯛꯏꯕ ꯃꯤꯁꯤꯡꯁꯦ ꯔꯣꯌꯦꯜ ꯑꯥꯔꯇꯤꯂꯔꯤ, ꯍꯥꯏꯔꯤꯕ ꯔꯣꯌꯦꯜ ꯑꯥꯔꯇꯤꯂꯔꯤꯁꯤ ꯕ꯭ꯔꯤꯇꯤꯁ ꯃꯆꯥ ꯉꯥꯛꯇꯅꯤ, ꯏꯟꯗꯤꯌꯥ ꯃꯆꯥ ꯌꯥꯎꯗꯦ꯫ ꯑꯗꯨꯕꯨ ꯑꯩꯈꯣꯏꯒꯤ ꯆꯩꯊꯥꯜ ꯀꯨꯝꯕꯥꯕꯗ ꯏꯔꯤꯕꯗꯤ ꯀꯔꯤ ꯍꯥꯏꯅ ꯏ? ꯄꯟꯖꯥꯕꯤꯅ ꯕꯣꯝꯗꯤꯌꯔ ꯀꯥꯞꯊꯔꯛꯑꯦ ꯍꯥꯏꯅ ꯏ꯫ ꯑꯗꯨꯗꯤ ꯀꯌꯥꯝ ꯆꯥꯎꯅ ꯐꯔꯛ ꯂꯩꯈ꯭ꯔꯦ꯫ ꯑꯔꯥꯟꯕ ꯈꯔ ꯑꯗꯨꯝ ꯊꯦꯡꯅꯔꯦ꯫ ꯃꯁꯤ ꯑꯩꯈꯣꯏ ꯑꯃꯨꯛꯇꯪ ꯍꯪꯒꯠꯅ ꯅꯩꯅꯕꯒꯤ ꯇꯥꯟꯖꯥ ꯑꯃꯈꯛ ꯂꯧꯃꯤꯟꯅꯅꯕꯅꯤ ꯑꯩꯅ ꯍꯥꯏꯖꯔꯤꯕꯁꯦ꯫ ꯑꯗꯨꯅ ꯑꯩꯈꯣꯏ, ꯑꯩ ꯃꯇꯝ ꯂꯧꯖꯔꯣꯏ꯫ ꯇꯥꯔꯤꯛ 25ꯗ ꯊꯣꯛꯈꯤꯕꯅꯤ ꯍꯥꯏꯕꯁꯦ, ꯂꯥꯟꯁꯦ, ꯃꯁꯤ ꯑꯩ ꯑꯦꯛꯖꯥꯝꯄꯜ ꯑꯝꯇꯒ ꯊꯝꯖꯔꯝꯒꯦ꯫ ꯑꯩꯈꯣꯏꯅ ꯀꯔꯤꯒꯨꯝꯕ ꯄꯥꯎ ꯑꯃ ꯇꯝꯃꯀꯥꯟꯗ, ꯍꯥꯏꯔꯤꯕ ꯄꯥꯎ ꯑꯁꯤ ꯀꯌꯥꯝ ꯌꯥꯝꯅ ꯊꯥꯖꯕ ꯌꯥꯕ ꯄꯥꯎꯅꯣ ꯍꯥꯏꯕꯁꯤ ꯑꯩꯈꯣꯏ ꯈꯟꯅꯅꯤꯡꯉꯥꯏ ꯑꯣꯏ꯫ ꯆꯩꯊꯥꯜ ꯀꯨꯝꯕꯥꯕꯗ ꯏꯔꯤꯕꯗꯨꯒ ꯕ꯭ꯔꯤꯇꯤꯁꯀꯤ ꯔꯦꯀꯣꯔꯠꯇ ꯏꯔꯤꯕꯗꯨꯒ ꯑꯅꯤꯁꯤꯒꯤ ꯈꯦꯠꯅꯕꯁꯦ ꯀꯃꯥꯏꯅ ꯈꯦꯠꯅꯔꯤꯅꯣ ꯍꯥꯏꯕꯁꯤ ꯃꯈꯣꯏ ꯅꯩꯅꯕꯁꯨꯅꯦꯕ꯫ ꯆꯩꯊꯥꯜ ꯀꯨꯝꯕꯥꯕꯗ ꯏꯔꯝꯃꯤꯕꯁꯤꯗꯤ ꯑꯩꯈꯣꯏꯒꯤ ꯃꯦꯃꯣꯔꯤꯁꯤ ꯐꯦꯗꯦꯠ ꯑꯣꯏꯔꯀꯥꯟꯗ, ꯀꯥꯎꯈ꯭ꯔꯀꯥꯟꯗ ꯑꯃꯨꯛ ꯏꯈꯠꯄ꯫ ꯂꯣꯏꯅꯃꯛꯀꯤ ꯅꯠꯆꯗꯦ ꯑꯩꯅ ꯍꯥꯏꯖꯔꯤꯁꯦ, ꯈꯣꯡꯖꯣꯝ ꯂꯥꯟꯒꯤ ꯃꯇꯥꯡꯒꯤ ꯋꯥꯔꯤꯅꯤ꯫ ꯈꯣꯡꯖꯣꯝ ꯂꯥꯟꯒꯤ ꯃꯇꯥꯡꯗ ꯆꯩꯊꯥꯜ ꯀꯨꯝꯕꯥꯕꯗ ꯆꯟꯈꯠꯂꯤꯕꯁꯤꯗꯤ ꯂꯥꯟ ꯂꯣꯏꯔ ꯃꯇꯨꯡ, ꯊꯥ ꯈꯔꯒꯤ ꯃꯇꯨꯡꯗ ꯏꯈꯠꯄꯅꯤ ꯍꯥꯏꯖꯔꯤꯕ꯫ ꯃꯦꯃꯣꯔꯤꯁꯤ, ꯑꯩꯈꯣꯏꯒꯤ ꯅꯤꯡꯁꯤꯡꯕꯒꯤ ꯁꯛꯇꯤꯁꯤ ꯃꯥꯡꯈ꯭ꯔꯀꯥꯟꯗ, ꯑꯗꯨꯁꯨ ꯑꯃꯨꯛ ꯂꯥꯟꯗ ꯌꯥꯎꯔꯨꯕ ꯃꯤꯅ ꯅꯠꯇꯕ꯫ ꯑꯗꯨꯒ ꯕ꯭ꯔꯤꯇꯤꯁꯀꯤ ꯔꯦꯀꯣꯔꯠꯇ ꯏꯔꯤꯕꯁꯤꯅ ꯂꯥꯟꯗꯨꯗ ꯃꯁꯥꯁꯦ ꯍꯛꯊꯦꯡꯅꯅ ꯁꯔꯨꯛ ꯌꯥꯔꯒ ꯀꯥꯞꯅꯕꯗꯣ ꯌꯥꯎꯔꯨꯕ ꯃꯤꯁꯤꯡꯅ ꯏꯕ꯫ ꯃꯗꯨꯁꯨ ꯑꯃꯨꯛ ꯑꯩꯈꯣꯏꯒꯤ ꯃꯤ ꯑꯃꯠꯇꯅ ꯏꯕ ꯅꯠꯇꯕ, ꯂꯦꯐꯇꯤꯅꯦꯟ ꯃꯌꯥꯝ ꯑꯃ, ꯀꯦꯞꯇꯦꯟ ꯃꯌꯥꯝ ꯑꯃ, ꯃꯦꯖꯔ, ꯑꯗꯨꯒ ꯕ꯭ꯔꯤꯒꯦꯗꯤꯌꯔꯁꯤꯡꯅ ꯃꯥꯒꯤ ꯃꯥꯒꯤ ꯇꯣꯉꯥꯟꯕ ꯗꯥꯏꯔꯤꯁꯤꯡꯒꯤ ꯈꯣꯝꯖꯤꯜꯂꯒ ꯏꯕ꯫ ꯑꯗꯨ ꯑꯣꯏꯔꯗꯤ ꯑꯩꯈꯣꯏ ꯀꯔꯝꯕ ꯊꯥꯖꯕ ꯇꯥꯔꯦ? ꯁꯤꯅꯤ꯫ ꯑꯗꯨꯅ ꯑꯩꯅ ꯄꯟꯖꯗꯣꯔꯤꯕ ꯗꯣꯀꯨꯃꯦꯟꯁꯤꯗꯤ ꯇꯦꯂꯤꯒ꯭ꯔꯥꯝ ꯑꯃꯈꯛ, ꯇꯦꯂꯤꯒ꯭ꯔꯥꯝ ꯅꯝꯕꯔꯁꯤ 163ꯅꯤ, 163꯫ ꯇꯥꯔꯤꯛꯅ ꯑꯦꯄ꯭ꯔꯤꯜꯒꯤ ꯇꯥꯔꯤꯛ 25, ꯂꯥꯟ ꯁꯣꯛꯅꯕ ꯅꯨꯃꯤꯠꯁꯤꯗ ꯏꯕ ꯆꯤꯊꯤꯅꯤ꯫ ꯀꯅꯥꯅ ꯏꯕꯅꯣ? ꯕ꯭ꯔꯤꯒꯦꯗꯤꯌꯔ ꯖꯦꯅꯔꯦꯜ ꯒ꯭ꯔꯥꯍꯥꯝꯅ ꯏꯕꯅꯤ꯫ ꯃꯥꯅ ꯅꯨꯃꯤꯠꯁꯤꯃꯛꯇꯗ, ꯂꯥꯟ ꯁꯣꯛꯅꯕ ꯅꯨꯃꯤꯠꯁꯤꯃꯛꯇꯗ ꯏꯔꯝꯃꯤꯑꯕ ꯃꯣꯏꯒꯤ ꯑꯥꯗ ꯁꯦꯀ꯭ꯔꯦꯇꯔꯤꯗ, ꯕ꯭ꯔꯤꯇꯤꯁ ꯒꯚꯔꯟꯃꯦꯟꯗ, ꯉꯁꯤ ꯑꯌꯨꯛ ꯂꯥꯟ, ꯉꯁꯤ ꯅꯨꯃꯤꯠꯁꯦ ꯂꯥꯟ ꯇꯧꯔꯦ, ꯂꯣꯏꯔꯦ, ꯁꯨꯃꯥꯏ ꯁꯨꯃꯥꯏꯅ ꯇꯧꯅ ꯂꯥꯟꯒꯤ ꯋꯥꯔꯤꯗꯣ ꯃꯥꯅ ꯂꯤꯔꯒ ꯅꯨꯃꯤꯠꯇꯨꯗ ꯊꯥꯔꯤꯕ ꯆꯤꯊꯤ, ꯇꯦꯂꯤꯒ꯭ꯔꯥꯝ ꯑꯗꯣ ꯃꯗꯨ ꯆꯨꯝꯃꯣꯏꯗ꯭ꯔꯥ? ꯃꯌꯥꯝ ꯑꯃꯇ ꯈꯟꯕꯤꯌꯨ꯫ ꯅꯨꯃꯤꯠꯇꯨꯗ ꯂꯥꯟ ꯇꯧꯔꯦꯅ ꯊꯥꯔꯤꯕ ꯆꯤꯊꯤꯗꯨ ꯂꯥꯟꯒꯗ꯭ꯔꯥ, ꯑꯣꯔ ꯅꯨꯃꯤꯠ ꯊꯥ ꯑꯃ, ꯑꯅꯤꯒꯤ, ꯑꯍꯨꯝꯒꯤ ꯃꯇꯨꯡꯗ ꯑꯩꯈꯣꯏ ꯋꯥꯈꯜꯅ ꯅꯤꯡꯁꯤꯡꯉꯒ, ꯅꯤꯡꯁꯤꯡꯕ ꯉꯝꯗ꯭ꯔꯕ ꯃꯇꯝꯗ ꯏꯕ, ꯃꯁꯥꯁꯨ ꯂꯥꯟ ꯌꯥꯎꯗꯕ ꯃꯤꯅ ꯏꯕꯗꯨꯒ ꯑꯅꯤꯁꯦ ꯀꯔꯝꯕꯅ ꯍꯦꯟꯅ ꯆꯨꯝꯒꯗꯒꯦ? ꯄ꯭ꯔꯥꯏꯃꯥꯔꯤ ꯁꯣꯔꯁꯅꯤ ꯑꯃ ꯁꯣꯝꯒꯤ ꯕ꯭ꯔꯤꯇꯤꯁꯀꯤꯁꯤꯅ, ꯁꯣꯝꯒꯤꯁꯤꯅ ꯁꯦꯀꯦꯟꯗꯔꯤ ꯁꯣꯔꯁ ꯆꯤꯡꯉꯛꯏꯕꯅꯤ꯫ ꯑꯗꯣ ꯑꯩꯈꯣꯏꯅ ꯄ꯭ꯔꯥꯏꯃꯥꯔꯤ ꯁꯣꯔꯁꯇ ꯊꯥꯖꯗꯅ ꯀꯔꯝꯕ ꯁꯦꯀꯦꯟꯗꯔꯤ ꯁꯣꯔꯁꯇ ꯊꯥꯖꯒꯗꯣꯏꯅꯣ ꯍꯥꯏꯕ ꯀꯣꯏꯁꯟꯁꯦ ꯊꯝꯖꯔꯒ, ꯑꯗꯨꯅ ꯉꯁꯤꯁꯦ ꯑꯩꯈꯣꯏ ꯄꯨꯝꯅꯃꯛꯅ ꯑꯦꯄ꯭ꯔꯤꯜꯒꯤ ꯇꯥꯔꯤꯛ 25ꯁꯦ ꯈꯣꯡꯖꯣꯝꯒꯤ ꯂꯥꯟ ꯑꯗꯨꯗꯤ ꯁꯣꯛꯅꯩ ꯍꯥꯏꯕꯁꯤꯃ ꯑꯩ ꯊꯝꯖꯒꯦ꯫ ꯑꯗꯨꯒ ꯂꯥꯟ ꯁꯣꯛꯅꯕꯒꯤ ꯅꯨꯃꯤꯠꯁꯤ ꯑꯩꯈꯣꯏꯒꯤ ꯊꯝꯃꯒ ꯄꯥꯂꯟ ꯇꯧꯕꯗꯨꯗꯤ ꯇꯥꯔꯤꯛ 23 ꯇꯧꯒꯦꯔꯥ, 25 ꯇꯧꯒꯦꯔꯥ, ꯃꯥꯔꯆꯀꯤ ꯇꯥꯔꯤꯛ 24 ꯇꯧꯒꯦꯔꯥ, ꯊꯧꯕꯥꯜꯒꯤ ꯑꯩꯈꯣꯏꯒꯤ ꯂꯥꯟꯒꯤ ꯅꯨꯃꯤꯠꯇ ꯇꯧꯒꯦꯔꯥ, ꯑꯩꯈꯣꯏꯒꯤ ꯃꯅꯤꯄꯨꯔꯅ ꯅꯤꯡꯈꯥ ꯇꯝꯕ ꯃꯥꯡꯈꯤꯕ ꯅꯨꯃꯤꯠ, ꯑꯦꯄ꯭ꯔꯤꯜꯒꯤ ꯇꯥꯡ 27ꯗ ꯇꯧꯕꯤꯒꯦꯔꯥ, ꯑꯃꯗ ꯇꯧꯕ ꯀꯔꯤꯁꯨ ꯀꯥꯏꯕ ꯂꯩꯇꯦ꯫ ꯑꯃ ꯁꯨꯞꯆꯜꯂꯒ ꯑꯦꯡꯒ꯭ꯂꯣ ꯃꯅꯤꯄꯨꯔꯤ ꯋꯥꯔ 1891 ꯍꯥꯏꯔꯒ ꯅꯨꯃꯤꯠ ꯑꯃꯗ ꯁꯨꯞꯆꯤꯟꯕꯗꯤ ꯌꯥꯏ꯫ ꯑꯗꯨꯕꯨ ꯊꯣꯛꯈꯤꯕ ꯊꯧꯗꯣꯛ ꯑꯃ, ꯊꯧꯗꯣꯛ ꯍꯥꯏꯕꯗꯤ ꯈꯣꯡꯖꯣꯝ ꯂꯥꯟ ꯊꯣꯛꯈꯤꯕ ꯅꯨꯃꯤꯠꯇꯨꯗꯤ ꯑꯦꯄ꯭ꯔꯤꯜꯒꯤ ꯇꯥꯔꯤꯛ 25ꯅꯤ ꯍꯥꯏꯕꯁꯤꯒꯤ ꯑꯩꯈꯣꯏꯒꯤ ꯁ꯭ꯀꯨꯜꯒꯤ, ꯀꯣꯂꯦꯖꯀꯤ ꯂꯥꯏꯔꯤꯛꯁꯤꯡꯗ ꯏꯔꯒ ꯑꯉꯥꯡꯁꯤꯡꯗ ꯇꯝꯕꯤꯕꯗꯨ ꯃꯗꯨꯃꯗꯤ ꯆꯪꯉꯤ ꯍꯥꯏꯖꯕꯅꯤ ꯑꯩꯅ ꯍꯥꯏꯖꯔꯤꯁꯦ꯫ ꯄꯥꯂꯟ ꯇꯧꯕ ꯅꯨꯃꯤꯠꯇꯨꯗꯤ ꯇꯧꯅꯤꯡꯕ ꯅꯨꯃꯤꯠꯇ ꯇꯧꯕꯤꯔꯣ꯫ ꯑꯗꯨꯒ ꯃꯅꯤꯄꯨꯔ ꯂꯩꯉꯥꯛꯅ ꯉꯁꯤꯒꯤ ꯑꯦꯄ꯭ꯔꯤꯜꯒꯤ ꯇꯥꯔꯤꯛ 25ꯁꯦ ꯃꯁꯤꯗ ꯈꯣꯡꯖꯣꯝ ꯂꯥꯟ ꯁꯣꯛꯅꯈꯤ ꯍꯥꯏꯕꯁꯤꯃꯇꯪ ꯇꯥꯕꯤꯅꯕ ꯁꯔꯀꯥꯔꯒꯤ ꯃꯥꯏꯀꯩꯗ ꯑꯩꯈꯣꯏꯒꯤ ꯃꯁꯤ ꯋꯥꯀꯠꯆꯔꯤꯕꯅꯤ, ꯋꯥꯀꯠ ꯊꯥꯡꯒꯠꯆꯔꯤꯕꯅꯤ꯫ ꯀꯅꯥꯒꯤ ꯈꯨꯠꯊꯥꯡꯗ? ꯉꯁꯤ ꯂꯦꯡꯁꯤꯟꯕꯤꯔꯤꯕ ꯃꯦꯗꯤꯌꯥꯁꯤꯡꯒꯤ ꯈꯨꯠꯊꯥꯡꯗ꯫ ꯃꯔꯝ ꯑꯗꯨꯅ ꯃꯦꯗꯤꯌꯥꯒꯤ ꯏꯆꯤꯟ ꯏꯅꯥꯎꯁꯤꯡꯅ ꯉꯁꯤ ꯑꯩꯈꯣꯏ ꯍꯥꯏꯔꯤꯕꯁꯤꯡꯁꯤ ꯅꯤꯡꯁꯤꯡꯕꯤꯔꯒ ꯂꯩꯉꯥꯛꯀꯤ ꯑꯣꯅꯔꯦꯕꯜ CMꯒꯤ ꯅꯥꯀꯣꯡ ꯌꯧꯅꯕ ꯑꯃꯨꯛꯇꯪ ꯁꯤꯟꯕꯤꯅꯕ ꯑꯩ ꯍꯪꯒꯠꯆꯔꯤ꯫ ꯂꯣꯏꯅꯅ ꯃꯌꯥꯝꯗꯒꯤ ꯑꯩꯈꯣꯏ ꯀꯥꯏꯅ ꯌꯥꯊꯪ ꯅꯤꯖꯔꯤ꯫ ꯇꯥꯔꯤꯛ 25ꯗ ꯆꯍꯤ ꯈꯨꯗꯤꯡꯒꯤ ꯑꯩꯈꯣꯏ ꯃꯁꯤ ꯄꯥꯡꯊꯣꯛꯄꯁꯤ ꯄꯥꯡꯊꯣꯛꯇ꯭ꯔꯒꯁꯨ, ꯑꯃꯠꯇ ꯄꯥꯡꯊꯣꯛꯑꯒꯁꯨ, ꯍꯥꯏꯔꯤꯕ ꯇꯥꯔꯤꯛꯁꯤꯗꯤ ꯁꯦꯝꯗꯣꯛꯃꯤꯟꯅꯅꯕꯒꯤ ꯑꯀꯟꯕ ꯑꯩꯈꯣꯏ ꯈꯣꯡꯖꯪ ꯑꯃ ꯆꯪꯁꯤꯟꯃꯤꯟꯅꯔꯁꯤ ꯍꯥꯏꯕꯒꯤ ꯋꯥꯐꯝ ꯊꯝꯖꯔꯤ꯫ Thank you.